ꯇꯧꯔꯦ꯫ ꯍꯦꯜꯂꯣ ꯑꯦꯕ꯭ꯔꯤꯋꯥꯟ, ꯃꯃꯥꯡꯒꯤ ꯄꯥꯔꯠꯇꯒꯤ ꯉꯁꯤ ꯀꯟꯇꯤꯅ꯭ꯌꯨ ꯇꯧꯁꯦꯕꯀꯣ꯫ ꯑꯗꯣ ꯃꯌꯥꯝ ꯇꯤꯔꯨꯄꯇꯤ ꯂꯥꯏ ꯈꯣꯏꯔꯝꯕ ꯆꯠꯀꯦ ꯇꯧꯋꯤꯅꯦ, ꯇꯤꯔꯨꯄꯇꯤ ꯃꯟꯗꯤꯔꯗ꯫ ꯑꯗꯣ ꯃꯌꯥꯝ ꯉꯁꯤꯒꯤ ꯕ꯭ꯂꯣꯒꯁꯦ ꯁꯤꯗꯒꯤ ꯍꯧꯔꯁꯤ꯫ ꯍꯥꯎ ꯈꯨꯟ ꯍꯥꯏꯗꯣꯏꯔꯥ? ꯍꯥꯎ, ꯍꯥꯎ꯫ ꯍꯥꯎ꯫ ꯍꯥꯎ ꯅꯠꯇꯦ, ꯍꯥꯎ, ꯍꯥꯎ꯫ ꯍꯥꯎ ꯍꯥꯏꯕ꯫ ꯍꯥꯎ ꯍꯥꯏꯕ, ꯍꯥꯎ꯫ ꯍꯥꯎ ꯍꯥꯏꯕ, ꯍꯥꯎ꯫ ꯑꯣ, ꯍꯥꯎ, ꯍꯥꯎ ꯍꯥꯏꯕ ꯈꯨꯟꯗꯨ꯫ ꯃꯩꯇꯩ ꯉꯥꯛꯇ ꯂꯩꯔꯥ? ꯁ꯭ꯋꯥꯏꯁꯦꯅ, ꯁ꯭ꯋꯥꯏꯁꯦ ꯃꯩꯇꯩ ꯅꯠꯇ꯭ꯔꯥ? ꯗꯣꯂꯨꯒꯥꯎ ꯍꯥꯏꯔꯥ? ꯂꯩꯍꯧꯔꯦ꯫ ꯑꯣ꯫ ꯑꯗ ꯃꯣꯏ ꯃꯩꯇꯩ ꯕꯖꯥꯔ꯫ ꯑꯩꯈꯣꯏ ꯍꯧꯖꯤꯛ ꯀꯗꯥꯏꯗ ꯂꯥꯛꯏ? ꯕꯥꯂꯥꯖꯤ, ꯁꯤꯟꯒꯤꯔꯤ ꯕꯥꯂꯥꯖꯤ ꯃꯟꯗꯤꯔ ꯍꯥꯏꯕ꯫ ꯉꯥꯜꯂꯝꯃꯗꯤ ꯐꯖꯒꯗꯕꯀꯣ꯫ ꯑꯗꯣ ꯃꯣꯅꯤ, ꯃꯈꯥꯁꯤ ꯌꯦꯡꯉ ꯆꯠꯂꯣ ꯃꯆꯥ꯫ ꯃꯣꯅꯤ, ꯃꯣꯅꯤ꯫ ꯑꯣ, ꯃꯃꯥꯏ ꯃꯆꯥꯎ꯫ ꯃꯊꯛꯇ ꯌꯦꯡꯉꯨ, ꯂꯥꯏ ꯃꯌꯥꯝ ꯑꯃ, ꯂꯥꯏ ꯃꯁꯤꯡ ꯌꯥꯝꯃꯤꯅꯦ꯫ ꯏꯃꯥ, ꯂꯥꯏ ꯃꯌꯥꯝ ꯑꯃꯅꯤꯅꯦ, ꯉꯥꯜꯂꯝꯃꯗꯤ ꯐꯕ꯫ ꯈꯣꯏꯔꯝꯖꯔꯤ꯫ ꯂꯥꯛꯑꯣ, ꯂꯥꯛꯑꯣ, ꯅꯪ ꯂꯥꯛꯑꯣ꯫ ꯑꯗꯨꯒ ꯃꯌꯥꯝ ꯌꯥꯝ ꯅꯨꯡꯉꯥꯏꯕ ꯑꯃꯅ, ꯆꯪꯉꯛꯄ ꯃꯇꯝꯗꯀꯣ ꯑꯥꯔꯇꯤ ꯇꯧ ꯂꯩꯔꯝꯃꯦꯕꯀꯣ꯫ ꯃꯩꯗꯤ ꯆꯠꯈ꯭ꯔꯦꯕꯀꯣ, ꯑꯗꯨꯑꯣꯏꯁꯨ ꯑꯥꯔꯇꯤ ꯇꯧꯔꯦ, ꯑꯥꯔꯇꯤ ꯉꯥꯏꯍꯥꯛ ꯂꯥꯏ ꯈꯣꯏꯔꯝꯃꯛꯑꯦ꯫ ꯑꯗꯨ ꯃꯇꯨꯡꯗ ꯑꯩꯈꯣꯏꯁꯦ ꯍꯟꯅꯕ ꯊꯧꯔꯥꯡ ꯇꯧꯔꯦꯕꯀꯣ꯫ ꯀꯩꯒꯤꯅꯣ ꯍꯥꯏꯕꯗꯗꯤ ꯊꯦꯡꯈ꯭ꯔꯅꯦꯅꯀꯣ꯫ ꯃꯩ ꯆꯠꯈꯤꯕ ꯇꯥꯟꯖꯥ ꯊꯣꯛꯑꯦ꯫ ꯃꯅꯨ ꯂꯥꯏꯖꯦ ꯇꯧ꯫ ꯑꯌꯥ꯫ ꯆꯨꯞꯁꯜꯂꯒ, ꯆꯨꯞꯁꯜꯂꯒ꯫ ꯍꯥꯞꯆꯜꯂꯝꯃꯣ꯫ ꯁꯤꯒ, ꯁꯤꯒ, ꯁꯤꯒ ꯍꯥꯞꯇꯣꯏꯅꯤ꯫ ꯑꯣ, ꯂꯥꯏꯖꯣꯏ꯫ ꯂꯥꯏꯖꯣꯏ, ꯁꯦ, ꯁꯦ꯫ Mona गा दिया। मोना गा। ओए मोना। ओए मोना। आप लोग ब्राह्मण है ना? यहाँ पर रहती है आप लोग? कहाँ से है आप लोग? असम से? हम लोग भी असम से हैं। असम कहाँ से? हम लोग सिलचर से, कछार से। और आप लोग? यहीं तो है। हाँ। और आप लोग? हम लोग पूरा अपर असम, धेमाजी। अपर असम में उधर से। धेमाजी एकदम लास्ट। अच्छा, अब यहाँ पे रहती है आप लोग? कितना साल से रह रहा है आप? साल से नहीं, बस ओपनिंग से रह रहा है। अच्छा, अच्छा। ओपनिंग हुआ, ज़्यादा हुआ। ये कब शुरू हुआ है ये? 11 मार्च से। ओहो, मार्च से शुरू हुआ है, इस साल का मार्च से। ꯑꯉꯥꯡ ꯃꯌꯥꯝꯁꯦ ꯂꯥꯏꯒꯤ ꯏꯁꯩ ꯁꯛꯇꯣꯏꯅꯦꯕꯀꯣ꯫ ꯑꯗꯣ ꯃꯣꯏ ꯄꯟꯗꯤꯠꯀ ꯄꯨꯟꯅ ꯈꯨꯟꯁꯤꯒꯤ ꯂꯩꯕ ꯑꯍꯟꯁꯤꯡꯁꯨ ꯂꯥꯛꯑꯒ ꯅꯨꯡꯁꯤꯗ꯭ꯔꯥ ꯌꯦꯡꯉꯨꯅꯦ꯫ ꯂꯥ, ꯂꯥ, ꯂꯥ꯫ आज तो होने वाला है। बोलिए, दिखाओ। आज तो ये गाने वाला है। इसको गाने के लिए बोला था। आप लोग क्या है? बंगाली है क्या? बंगाली है क्या? अच्छा, अच्छा। मैं गाने का प्रैक्टिस नहीं कर रहा हूँ, मैं बजाने का। इधर बंगाली रहती है, सब बंगाली। अच्छा, ये सरकारी है क्या? सरकारी है। हाँ, ये मेरा ही बेटा है, ये इसका चाचा हूँ मैं। ꯂꯥꯏꯖꯣꯏ꯫ इसका पिताजी जो है ना, वो मेरा भैया है। इसका पिताजी मेरा भैया है, तो ये मेरा क्या हुआ? भतीजा। तो ये मेरा क्या हुआ? बेटा हुआ। ꯑꯗꯨꯒ ꯅꯥꯀꯟꯗ ꯁꯥꯏꯠꯇ ꯂꯩꯔꯤꯕ ꯌꯨꯝꯁꯦꯀꯣ, ꯄꯟꯗꯤꯠꯁꯤꯡꯒꯤ ꯀ꯭ꯋꯥꯇꯔꯅꯤ ꯍꯥꯏꯇꯥꯔꯦꯀꯣ, ꯑꯗꯨꯃꯥꯏꯅ ꯍꯥꯏꯅꯩꯌꯦꯕ꯫ ꯌꯥꯝꯅꯁꯨ ꯑꯣꯂꯥꯡꯕꯀꯣ, ꯀꯥꯔꯦꯟꯒ ꯂꯩꯇꯕꯒ ꯑꯃꯨꯛ ꯍꯦꯟꯅ ꯁꯥꯕꯗꯣ ꯑꯣꯏꯕꯀꯣ꯫ ꯑꯗꯨꯒ ꯑꯥꯔꯇꯤꯒꯤ ꯏꯁꯩꯁꯦ ꯉꯥꯏꯍꯥꯛ ꯇꯥꯊꯣꯛꯑꯦ, ꯑꯩꯈꯣꯏꯁꯨ ꯂꯥꯏ ꯈꯣꯏꯔꯝꯃꯦ꯫ ꯂꯥꯏꯕꯛ ꯐꯕꯅꯤꯀꯣ, ꯁꯨꯃꯥꯏꯅ ꯑꯥꯔꯇꯤ ꯇꯧꯅ ꯂꯩꯔꯝꯕꯁꯦ ꯑꯩꯈꯣꯏꯅ ꯆꯪꯕ ꯃꯇꯝꯗ ꯌꯥꯝꯅ ꯍꯔꯥꯎꯋꯦ꯫ ꯁꯤꯁꯦ ꯑꯩ ꯆꯦꯅꯦꯜ ꯂꯩꯔꯦ, ꯁꯕꯁꯀ꯭ꯔꯥꯏꯕ ꯇꯧꯔꯣꯀꯣ꯫ ꯑꯩꯅ ꯉꯝꯖꯗꯨꯅ ꯇꯧꯕ ꯍꯥꯏꯗꯣ꯫ ꯑꯩꯅ ꯉꯝꯖꯗꯨꯅ ꯁꯕꯁꯀ꯭ꯔꯥꯏꯕ ꯇꯧꯔꯦ꯫ ꯃꯌꯥꯝ, ꯍꯧꯖꯤꯛ ꯑꯩꯈꯣꯏ ꯀꯀꯥ ꯑꯃꯅ ꯆꯥꯛ ꯀꯧꯔꯦꯕ ꯑꯩꯈꯣꯏ ꯅꯨꯡꯗꯥꯡꯗꯀꯣ꯫ ꯆꯥꯕ ꯂꯥꯛꯏꯅꯦ꯫ ꯔꯕꯔ ꯆꯔꯥ ꯁꯦꯝꯃꯤꯅꯦꯕꯀꯣ꯫ ꯑꯣ, ꯁꯨꯃꯥꯏꯅ ꯇꯧꯔꯒ ꯌꯣꯟꯗꯣꯏꯔꯥ? ꯄꯥꯝꯕꯤ, ꯆꯔꯥ ꯑꯃꯗ ꯂꯨꯄꯥ ꯀꯌꯥ? ꯁꯦ 80ꯃꯨꯛ ꯇꯥꯏ ꯑꯃꯗ꯫ ꯑꯃꯗ 80 ꯇꯥꯏ꯫ ꯑꯗꯨꯝ ꯄꯥꯝꯕꯤꯗꯩ ꯁꯦꯝꯃꯤꯔꯣ ꯁꯦ? ꯄꯥꯝꯕꯤ ꯍꯥꯟꯅ ꯅꯁꯥꯔꯤ ꯇꯧꯔꯦ, ꯅꯁꯥꯔꯤ ꯇꯧꯕꯗ ꯑꯍꯨꯝ ꯅꯁꯥꯔꯤ ꯇꯧꯔꯤꯅꯦ꯫ ꯃꯔꯤ, ꯃꯔꯨꯗꯩ ꯁꯦꯝꯃꯤꯔꯕ? ꯍꯥꯟꯅ ꯃꯔꯨꯗ ꯊꯥꯔꯅꯦꯕ꯫ ꯃꯔꯨꯗ ꯊꯥꯔꯒ ꯆꯍꯤ ꯃꯇꯨꯡꯗ ꯇꯥꯗꯣ ꯍꯣꯏꯗ ꯑꯩꯈꯣꯏ ꯆꯥꯛ ꯀꯧꯔꯤ꯫ ꯇꯥꯗꯣ ꯀꯩ ꯃꯃꯤꯡ ꯀꯧꯏ? ꯖꯣꯏꯁꯤꯡ꯫ ꯇꯥꯗꯣ ꯖꯣꯏꯁꯤꯡ꯫ ꯏꯟꯖꯥꯡ ꯐꯖꯅ ꯁꯤꯜ ꯂꯥꯡꯉꯝꯃꯤ꯫ ꯉꯥ ꯊꯣꯡꯕ, ꯆꯥꯛ ꯈꯥꯏꯗꯣꯛꯏ꯫ ꯉꯝꯍꯥꯏꯁꯨ ꯌꯥꯎ ꯃꯥꯜꯂꯦ ꯅꯠꯇ꯭ꯔꯥ? ꯁꯤ ꯏꯆꯦꯁꯤꯅꯤ꯫ ꯏꯆꯦꯁꯦ ꯌꯥꯝ ꯐꯩꯌꯦꯕꯀꯣ꯫ ꯑꯗꯣ ꯏꯆꯦꯁꯦ ꯀꯩ ꯃꯤꯡ ꯀꯧꯒꯦꯕ? ꯀꯨꯟꯗꯥ? ꯀꯨꯟꯗꯥꯕꯂꯤ꯫ ꯑꯗꯣ ꯀꯥꯏꯒꯤ ꯑꯣꯏꯗꯣꯏꯅꯣ? ꯏꯄꯥꯝ? ꯑꯗꯨꯝ ꯁ꯭ꯋꯥꯏꯒꯤ? ꯑꯗꯨꯒ ꯃꯌꯥꯝ, ꯏꯆꯦ ꯀꯨꯟꯗꯥꯕꯂꯤꯒꯤ ꯆꯥꯛ ꯏꯟꯖꯥꯡꯁꯨ ꯌꯥꯝ ꯐꯖꯅ ꯍꯥꯎꯈ꯭ꯔꯦ꯫ ꯆꯥꯔꯕ ꯃꯇꯨꯡꯗꯀꯣ, ꯁꯤꯗ ꯅꯣꯡꯉꯥꯜꯂꯦ꯫ ꯅꯣꯡꯉꯥꯜꯂꯒ ꯑꯩꯈꯣꯏꯁꯦ ꯀꯣꯏꯕ ꯊꯣꯔꯛꯏꯅꯦꯕꯀꯣ꯫ ꯑꯗꯨꯒ ꯑꯩꯈꯣꯏ ꯁꯥꯒꯩ ꯅꯥꯇꯩ ꯑꯃꯁꯨꯡ ꯑꯩꯈꯣꯏ ꯅꯤꯉꯣꯜꯁꯤꯡꯁꯤꯒ ꯊꯥꯖꯩꯌꯦꯕꯀꯣ꯫ ꯃꯣꯏꯗꯁꯨ ꯀꯣꯏꯕ ꯑꯣꯏꯅ ꯆꯠꯂꯤꯅꯦ꯫ ꯏꯅꯦꯅꯁꯨ ꯌꯥꯝ ꯀꯣꯏꯔꯛꯎ ꯍꯥꯏꯌꯦꯕꯀꯣ꯫ ꯑꯗꯨꯅ ꯆꯠꯇ꯭ꯔꯒꯗꯤ, ꯍꯥꯏꯗꯤ ꯆꯠꯊꯣꯛ ꯆꯠꯁꯤꯟ ꯇꯧꯅꯗ꯭ꯔꯗꯤ ꯄꯣꯠꯇꯣ ꯈꯪꯅꯗ꯭ꯔꯕꯅꯤꯅ ꯑꯩꯈꯣꯏꯗꯤꯀꯣ, ꯌꯥꯝ ꯂꯥꯞꯅ ꯂꯩꯔꯕꯅꯤꯅ, ꯑꯗꯨꯅ ꯀꯅꯥꯅ ꯀꯔꯤꯅꯣ ꯃꯔꯤꯗꯣ ꯈꯪꯗ꯭ꯔꯦꯕꯀꯣ꯫ ꯃꯣꯏ ꯁ꯭ꯋꯥꯏꯗ ꯌꯦꯡꯉꯨꯅꯦ, ꯁꯤ ꯔꯕꯔ ꯃꯔꯨꯅꯦ ꯁꯤ ꯈꯨꯜꯂꯤꯕ ꯁꯤꯁꯨꯅꯦ, ꯀꯤꯂꯣꯗꯅꯦ ꯌꯣꯟꯕꯗ ꯄꯩꯁꯥꯅꯦꯕ꯫ ꯑꯗꯨꯒ ꯁꯤꯅ ꯔꯕꯔ ꯂꯣꯛꯈꯤꯕꯒꯤ ꯃꯊꯤꯁꯦ, ꯑꯁꯤꯁꯨ ꯀꯪꯍꯜꯂꯒ ꯄꯩꯁꯥꯅꯦ ꯍꯥꯏꯌꯦ꯫ ꯃꯣꯏ ꯁ꯭ꯋꯥꯏꯗ ꯂꯩꯔꯦ ꯄꯩꯁꯥ ꯄꯥꯝꯕꯤꯁꯦ꯫ ꯇ꯭ꯔꯤꯄꯨꯔꯥꯗ ꯂꯩꯔꯦ ꯃꯌꯥꯝ ꯄꯩꯁꯥ ꯄꯥꯝꯕꯤꯁꯦ ꯌꯦꯡꯉꯣ ꯃꯌꯥꯝ꯫ ꯑꯗꯨꯒ ꯔꯕꯔꯁꯨ ꯌꯣꯜꯂꯁꯨ ꯄꯩꯁꯥ꯫ ꯑꯗꯨꯒ ꯃꯌꯥꯝ ꯑꯁꯤꯅ ꯑꯃꯨꯛ ꯐꯧ ꯆꯅꯥ ꯁꯦꯝꯃꯦꯕꯀꯣ, ꯏꯅꯦ ꯍꯣꯏꯒꯤ ꯌꯨꯝꯗꯀꯣ꯫ ꯌꯦꯡꯉꯨ, ꯂꯩꯕꯗ ꯌꯥꯝ ꯁꯥꯊꯤꯅ ꯅꯨꯡꯉꯥꯏꯕ ꯃꯐꯝꯅꯦ꯫ ꯁꯤꯒ ꯂꯩꯔꯦ ꯏꯅꯦꯁꯦ꯫ ꯀ꯭ꯋꯥ ꯆꯥꯔꯣꯏꯗ꯭ꯔꯣ? ꯍꯥ, ꯀ꯭ꯋꯥꯒ ꯆꯥꯔꯣꯏ ꯅꯪ꯫ ꯀꯔꯤꯝ ꯆꯥꯔꯣꯏ꯫ ꯁꯦ ꯄꯤꯇꯔ ꯃꯇꯨꯅ ꯁꯦ ꯇꯥꯗꯣꯏ ꯈꯨꯗꯩ ꯃꯇꯦꯛ, ꯈꯨꯗꯩ ꯄꯨꯔꯛꯏ꯫ ꯁꯦ ꯅꯪꯒꯤ ꯐꯅꯦꯛ ꯑꯃꯈꯛ ꯑꯩꯅ ꯄꯨꯕꯤꯔꯛꯏ ꯈꯪꯕ? ꯑꯗꯣ ꯄꯨꯔꯛꯇꯦ ꯑꯇꯩ ꯀꯩꯁꯨ ꯄꯣꯠꯁꯦ꯫ ꯑꯩꯗꯤ ꯆꯠꯀꯅꯦꯁꯨ ꯈꯪꯗꯦ, ꯀꯔꯤꯝ ꯀꯩꯅꯣ ꯑꯁꯦ ꯇꯧꯗꯦ, ꯑꯃ ꯊꯕꯛꯇ꯫ ꯕꯅꯤꯅ꯫ ꯑꯗꯩꯗꯤ ꯑꯣꯇꯣꯗꯁꯨ ꯁꯦ, ꯁꯦ, ꯄꯨꯁꯟꯈꯣ, ꯍꯣꯔꯦꯟ ꯅꯨꯄꯥ ꯃꯆꯥꯗꯣ ꯂꯥꯛꯑ ꯆꯥꯖꯅꯤ꯫ ꯑꯩꯅ ꯍꯥꯏꯔꯦꯅ, ꯅꯪ ꯑꯗꯨ ꯀꯤꯒꯗ ꯅꯠꯇꯦ ꯅꯨꯄꯤ ꯑꯣꯏ꯫ ꯗꯣꯛꯇꯔ ꯑꯅꯤ ꯑꯣꯏꯗ ꯖꯣꯔ ꯖꯣꯔ ꯆꯤꯡꯊꯈꯤꯕꯅꯤ꯫ ꯀꯅꯥ, ꯀꯅꯥ? ꯗꯣꯛꯇꯔꯒꯤ ꯃꯇꯨꯗꯣ ꯇ꯭ꯔꯦꯟꯒ ꯆꯠꯄꯁꯦ ꯅꯪ ꯌꯥꯡꯒꯗ꯭ꯔꯥꯅꯤ ꯄꯣꯠ ꯌꯥꯡꯒꯅꯤ, ꯈꯨꯆꯠ꯫ ꯅꯄꯥꯗ ꯇꯥꯛꯊꯣꯛꯇꯣꯏꯅꯤ, ꯕꯨꯕꯣꯛꯅ꯫ ꯅꯄꯥꯗ ꯇꯥꯛꯊꯣꯛꯇꯣꯏꯅꯤ꯫ ꯀꯩꯅꯣꯗꯤ, ꯅꯤꯄꯥꯗꯨꯗꯤ ꯃꯆꯤꯟ ꯃꯅꯥꯎ ꯈꯠꯅꯗ꯭ꯔꯣ? ꯁꯦ, ꯈꯠꯅꯗꯦ꯫ ꯃꯥꯅꯅꯦ ꯈꯠꯇꯣꯛꯇꯣꯏꯕ꯫ ꯉꯁꯥꯏ ꯃꯥꯡꯗꯗꯤ ꯅꯨꯡꯉꯥꯏꯇꯦꯕ ꯑꯩꯈꯣꯏꯁꯦ ꯄꯥꯏꯕꯗꯣ꯫ ꯃꯊꯪ ꯃꯊꯪ ꯀꯣꯏꯕꯗ ꯑꯃꯨꯛꯀ ꯑꯃꯨꯛ ꯏꯅꯝꯃ ꯑꯃꯒꯤ ꯌꯨꯝꯗ ꯑꯃꯨꯛ ꯀꯣꯏꯔꯛꯑꯦ ꯃꯌꯥꯝ꯫ ꯑꯗꯣ ꯃꯌꯥꯝ ꯃꯁꯛ ꯈꯪꯕ ꯃꯤꯁꯤꯡ ꯌꯥꯎꯔꯗꯤ ꯀꯃꯦꯟ ꯁꯦꯛꯁꯟꯗ ꯀꯃꯦꯟ ꯇꯧꯁꯤꯜꯂꯝꯃꯣꯕꯀꯣ꯫ ꯑꯗꯣ ꯃꯥꯅ ꯆꯥ ꯑꯍꯥꯎꯕ ꯑꯃ ꯂꯣꯜꯂ ꯄꯤꯊꯔꯛꯑꯦ꯫ ꯍꯥ? ꯕꯤꯁꯀꯨꯠ ꯆꯥꯔꯦ, ꯐꯔꯦ, ꯅꯪ ꯄꯤꯕꯤꯔꯣ꯫ ꯑꯩꯈꯣꯏꯅ ꯂꯥꯞꯅ ꯂꯩꯔꯕꯅꯤꯅ ꯏꯆꯤꯜ ꯏꯅꯥꯎꯁꯤꯡꯁꯦ ꯑꯃꯠꯇ ꯎꯅ ꯐꯪꯗ꯭ꯔꯦꯗꯣ, ꯂꯥꯛꯏꯉꯩ ꯀꯥꯟꯁꯤꯒ ꯀꯣꯏꯔꯛꯏꯅꯦꯕꯀꯣ꯫ ꯑꯗꯣ ꯏꯅꯝꯃ ꯑꯃꯒꯤ ꯌꯨꯝꯅꯦꯕꯀꯣ, ꯁꯪꯒꯥꯗ꯭ꯔꯤ, ꯃꯣꯏ ꯁꯪꯒꯥꯒꯅꯦ ꯌꯨꯝ ꯁꯥ ꯂꯣꯏꯔꯦꯕꯀꯣ꯫ ꯃꯣꯏꯗ ꯑꯃꯨꯛ ꯀꯣꯏꯔꯛꯏ꯫ ꯍꯧꯖꯤꯛꯇ ꯑꯩꯈꯣꯏꯅ ꯆꯥ ꯊꯛꯄ ꯏꯃꯨꯡꯗꯣꯀꯣ, ꯃꯌꯥꯝꯗꯁꯨ ꯈꯤꯇꯪ ꯌꯦꯡꯍꯜꯂꯛꯀꯦ꯫ ꯃꯁꯛ ꯈꯪꯕ ꯌꯥꯎꯔꯗꯤ ꯍꯥꯏꯕꯤꯔꯝꯃꯣ ꯃꯌꯥꯝꯅ꯫ ꯌꯥꯝ ꯐꯖꯅ ꯁꯥꯔꯦ ꯃꯣꯏ ꯌꯨꯝꯁꯦ꯫ ꯅꯨꯡꯁꯥꯁꯨ ꯌꯥꯝ ꯁꯥꯕ꯫ ꯁꯥꯕ ꯂꯣꯏ ꯂꯣꯏꯔꯦ ꯃꯣꯏ꯫ ꯌꯨꯝ ꯁꯪꯒꯥꯗ꯭ꯔꯤꯕ꯫ ꯁꯤꯗ ꯀꯥ ꯑꯃ ꯂꯩꯔꯦ꯫ ꯁꯤꯗ ꯀꯥ ꯑꯃ ꯂꯩꯔꯦ꯫ ꯃꯃꯥ ꯂꯩꯌꯦ꯫ ꯅꯣꯏꯒꯤꯁꯦ ꯀꯩꯅꯣꯅ ꯇꯧ ꯌꯥꯕ꯫ ꯁꯦ ꯎꯔꯕ? ꯁꯦ ꯆꯥꯎꯗ꯭ꯔꯥ? ꯈꯨꯠ ꯍꯥꯝꯃꯣ꯫ ꯇ꯭ꯔꯦꯗꯨꯗꯤꯅꯦ꯫ ꯁꯨꯃꯥꯏꯅ ꯇꯧꯔꯤꯁꯦ ꯐꯩ, ꯁꯤꯔꯤ ꯊꯝꯐꯝꯁꯦ ꯂꯝ ꯃꯥꯡꯍꯟꯗ꯭ꯔꯦꯗꯅ ꯁꯦ꯫ ꯆꯤꯡꯅꯤꯅ ꯂꯝꯁꯦ꯫ ꯃꯐꯝꯁꯤꯗ ꯇꯥꯏꯜꯁ ꯅꯞꯄꯤꯁꯦ ꯐꯩ꯫ ꯁꯤꯅ ꯕꯥꯠꯔꯨꯝ꯫ ꯌꯥꯝ ꯆꯥꯎꯕꯅꯤ꯫ ꯆꯥꯎꯏ꯫ ꯆꯥꯎꯕꯅꯤꯗꯣ꯫ ꯃꯤ ꯑꯅꯤ ꯆꯪꯉ ꯃꯤ ꯂꯣꯏꯁꯤꯟꯕ ꯌꯥꯏ꯫ ꯌꯦꯡꯍꯜꯂꯨꯅꯦ꯫ ꯑꯌꯥ꯫ ꯍꯣꯏ꯫ ꯅꯆꯥꯅꯨꯄꯤ ꯋꯥꯏ ꯁꯤꯠꯂꯤꯁꯦ ꯌꯦꯡꯍꯜꯂꯨ꯫ ꯑꯌꯥ꯫ ꯋꯥꯏ ꯁꯤꯠꯂꯤꯅꯦꯗꯣ꯫ ꯀꯩꯒꯤ ꯃꯆꯥ? ꯍꯥꯏꯕꯤꯌꯨ꯫ ꯏꯟꯗꯣꯝꯆꯥꯗꯤ ꯐꯤ ꯁꯥꯕ ꯍꯩꯕꯅꯤꯅ ꯃꯇꯧ ꯃꯥꯜꯂꯦ꯫ ꯑꯣꯟꯊꯔꯦ꯫ ꯅꯅꯥꯎ ꯑꯣꯟꯊꯔꯦ, ꯅꯅꯥꯎ ꯇꯞꯅ ꯇꯧ꯫ ꯃꯥ ꯀꯤꯖꯗꯣꯏꯅꯦ, ꯑꯝꯇ ꯊꯥꯡꯒꯠꯄꯤꯌꯨ꯫ ꯑꯩꯃꯥ꯫ ꯗꯜ ꯗꯜ ꯗꯂꯅꯤ, ꯔꯪꯒ ꯃꯊꯛ ꯆꯤꯔꯣꯅꯤ꯫ ꯍꯥ? ꯅꯨꯡꯉꯥꯏꯕ꯭ꯔꯥ? ꯁ꯭ꯋꯥꯏꯁꯦ ꯉꯥ ꯌꯣꯛꯏꯔꯣ ꯀꯩꯅꯣ ꯁꯦ? ꯀꯌꯥꯝ ꯂꯨꯖꯥꯠꯅꯣ ꯁꯤꯕꯣ? ꯀꯤꯍꯣꯝꯁꯨ ꯌꯥꯝ ꯄꯥꯟꯕ꯭ꯔꯣ? ꯀꯤꯍꯣꯝꯒ ꯌꯥꯝ ꯂꯩꯁꯦ ꯄꯥꯝꯕꯤ? ꯀꯤꯍꯣꯝ ꯄꯥꯟꯕ꯭ꯔꯥꯕ? ꯌꯣꯡ ꯃꯌꯥꯝ ꯊꯣꯛꯂꯦ, ꯀꯤꯍꯣꯝꯒ ꯑꯣꯏ ꯉꯝꯗꯦ꯫ ꯄꯣꯠꯀ ꯑꯣꯏ ꯉꯝꯗꯕ꯫ ꯅꯪꯒꯤ ꯄꯥꯜꯂꯤꯔꯣ ꯍꯧꯖꯤꯛ? ꯀꯩ ꯃꯃꯤꯡ ꯀꯧꯏ? ꯂꯛꯁꯃꯤ꯫ ꯂꯛꯁꯃꯤ ꯀꯧꯕ꯭ꯔꯥ? ꯃꯁꯛ ꯌꯥꯝ ꯐꯖꯩꯌꯦ꯫ ꯁꯤꯡꯍꯣꯁꯨ ꯌꯥꯎꯕ꯭ꯔꯣ? ꯑꯁ, ꯅꯅꯥꯎꯗ ꯍꯥꯏꯌꯣꯗꯅ, ꯅꯅꯥꯎ ꯀꯨꯝꯊꯔꯛꯑꯣ, ꯑꯩꯒꯤ ꯄꯥꯂꯤꯅꯤ ꯍꯥꯏꯔꯣ꯫ ꯕꯥꯂꯤ꯫ ꯑꯣ, ꯕꯥꯂꯤꯅꯤ ꯍꯥꯏꯕ꯭ꯔꯥ? ꯑꯣ꯫ ꯄꯥꯂꯤꯗꯤ ꯄꯥꯂꯤ꯫ ꯑꯣ, ꯄꯥꯂꯤꯗꯤ ꯄꯥꯂꯤ꯫ ꯑꯣ, ꯕꯥꯂꯤꯅꯤ ꯍꯥꯏꯌꯦ, ꯆꯤꯆꯦꯒꯤ ꯕꯥꯂꯤꯅꯤ ꯍꯥꯏꯌꯦ ꯍꯧꯖꯤꯛ꯫ ꯃꯥ ꯍꯥꯏꯕ ꯅꯅꯥꯎ ꯀꯨꯝꯊꯔꯛꯑꯣ ꯍꯥꯏ, ꯑꯗꯨꯒ ꯃꯉꯥꯜꯂꯩꯕꯤꯁꯦ ꯀꯟꯅ ꯅꯨꯡꯉꯥꯏꯕ ꯂꯧꯔꯤꯗꯣ꯫ ꯑꯗꯨꯒ ꯃꯌꯥꯝ ꯀꯣ, ꯁ꯭ꯋꯥꯏꯁꯦ ꯏꯪꯅ ꯆꯤꯛꯅ ꯆꯤꯡ ꯑꯣꯏꯕꯀꯣ꯫ ꯑꯗꯣ ꯆꯤꯡꯒꯤ ꯃꯈꯥꯗꯅ ꯔꯕꯔ ꯐꯥꯔꯝꯁꯤꯡꯁꯦ ꯂꯣꯏ ꯌꯨꯝ ꯈꯨꯗꯤꯡꯒꯤ rubber farm, rubber farm, rubber farm ꯉꯥꯛꯇ꯫ ꯔꯕꯔꯁꯦ ꯂꯣꯏ ꯂꯣꯛꯄ ꯉꯥꯛꯇꯅꯦꯕ ꯃꯌꯥꯝ꯫ ꯑꯗꯣ ꯍꯣꯔꯦꯟ ꯑꯩꯈꯣꯏ ꯏꯆꯦ ꯃꯨꯕꯤ ꯍꯣꯏ ꯆꯠꯂꯒꯁꯨ ꯌꯦꯡꯍꯜꯂꯛꯀꯦ꯫ ꯃꯣꯏꯒꯤꯁꯨꯀꯣ ꯔꯕꯔ ꯅꯨꯡꯇꯤꯒꯤ ꯔꯕꯔꯁꯦ ꯀꯛꯑ ꯀꯛꯑꯒꯀꯣ, ꯂꯣꯛꯏꯌꯦꯕꯀꯣ꯫ ꯀꯃꯥꯏꯅ ꯄ꯭ꯔꯣꯁꯦꯁ ꯇꯧꯏ ꯍꯥꯏꯕꯁꯦ ꯃꯌꯥꯝꯗ ꯌꯦꯡꯍꯜꯂꯛꯇꯣꯏꯅꯦ꯫ ꯑꯗꯣ ꯑꯩꯈꯣꯏ ꯍꯧꯖꯤꯛ ꯀꯟꯅ ꯑꯩꯈꯣꯏꯒꯤ ꯀꯩꯅꯤ ꯍꯥꯏꯕꯗ ꯑꯩꯈꯣꯏꯒꯤ ꯂꯩꯔꯛ ꯂꯩꯀꯥꯏ, ꯑꯩꯈꯣꯏ ꯁꯥꯒꯩ ꯅꯥꯇꯩ, ꯑꯩꯈꯣꯏꯒꯤ ꯑꯔꯤ ꯄꯨꯔꯤ ꯂꯩꯕꯁꯤꯡꯁꯦ ꯃꯣꯏꯗ ꯀꯟꯅ ꯀꯣꯏꯔꯛꯏꯕꯀꯣ꯫ ꯑꯩꯈꯣꯏꯗꯤ ꯂꯥꯞꯅ ꯂꯩꯔꯕꯅꯤꯅ ꯃꯁꯛꯇꯣ ꯈꯪꯅꯗ꯭ꯔꯦꯗꯣ꯫ ꯅꯤꯡꯒꯧꯗ ꯁꯤꯅ ꯁꯤ ꯀꯧꯗꯣꯏꯅꯤ, ꯁꯤꯅ ꯁꯤ ꯀꯧꯗꯣꯏꯅꯤ ꯍꯥꯏꯅ ꯇꯥꯛꯄꯤꯔꯤꯕꯅꯦꯀꯣ꯫ ꯂꯥ, ꯂꯥ, ꯇꯞꯄꯤ, ꯇꯞꯄꯤ ꯂꯥꯛꯑꯣ꯫ ꯃꯌꯥꯝ ꯌꯦꯡꯉꯨꯅꯦ, ꯅꯨꯡꯇꯤꯒꯤ ꯃꯣꯏ ꯁꯨꯃꯥꯏꯅ ꯑꯌꯨꯛ ꯈꯨꯗꯤꯡꯒꯤꯀꯣ ꯔꯕꯔꯁꯦ ꯁꯨꯃꯥꯏꯅ ꯀꯛꯊꯠꯂꯦꯗꯅ, ꯄꯥꯝꯕꯤꯁꯦ ꯀꯛꯊꯠꯂꯒ ꯁꯨꯃꯥꯏꯅ ꯂꯧꯋꯤꯅꯦꯕ ꯃꯍꯤꯁꯦ꯫ ꯑꯗꯨꯒ ꯃꯍꯤꯁꯦ ꯂꯧꯔꯒ ꯅꯨꯡꯇꯤꯒꯤ ꯃꯍꯤꯁꯤꯡꯁꯦ ꯀꯂꯦꯛ ꯇꯧꯔꯒ ꯃꯣꯏ ꯐꯧꯗꯣꯏꯅꯦ, ꯌꯦꯡꯉꯨꯅꯦ꯫ ꯁꯦ, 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 ꯁꯨꯃꯥꯏꯅ ꯄꯥꯝꯕꯤ ꯄꯨꯝꯅꯃꯛ ꯇꯧꯋꯤꯅꯦ ꯌꯦꯡꯉꯨ꯫ ꯁꯨꯃꯥꯏꯅ ꯇꯨ ꯎꯔꯕ? ꯖꯥꯟ, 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 ꯖꯥꯟ ꯂꯩꯕ ꯃꯌꯥꯝꯁꯦ ꯌꯦꯡꯉꯨ꯫ ꯍꯩ, ꯃꯤ ꯈꯥꯏꯗꯣꯛꯑꯅꯤ꯫ ꯁꯦ? ꯑꯣ, ꯍꯧꯖꯤꯛ ꯃꯍꯤ ꯂꯥꯡꯉꯦꯕꯀꯣ꯫ ꯑꯣ, ꯐꯠꯇꯅ ꯅꯥꯎ ꯇꯪ ꯇꯧꯕꯗ ꯃꯤ ꯃꯦꯍꯅꯠ ꯌꯥꯝꯈ꯭ꯔꯕ ꯄꯣꯠꯅꯤ꯫ ꯅꯆꯥ ꯌꯣ ꯇꯧꯔꯤ꯫ ꯑꯗꯨꯒ ꯃꯌꯥꯝ ꯑꯁꯤꯅ ꯔꯕꯔꯁꯦ ꯀꯪꯍꯜꯂꯤꯅꯦꯕꯀꯣ, ꯁꯨꯃꯥꯏꯅ ꯅꯨꯡꯁꯥꯗ ꯐꯧꯗꯣꯏꯅꯦꯕ, ꯃꯦꯆꯤꯟꯗ ꯆꯞꯄꯨꯔꯒ꯫